ꯏꯝꯐꯥꯜ ꯏꯁ ꯗꯤꯁꯇ꯭ꯔꯤꯛꯀꯤ ꯂꯝꯂꯥꯏ ꯑꯦꯁꯦꯝꯕ꯭ꯂꯤ ꯀꯦꯟꯗ꯭ꯔꯒꯤ ꯃꯅꯨꯡ ꯆꯟꯅ ꯂꯩꯔꯤꯕ ꯊꯝꯅꯥꯄꯣꯛꯄꯤ ꯃꯌꯥꯏ ꯂꯩꯀꯥꯏꯗ ꯉꯁꯤ ꯑꯌꯨꯛ ꯀꯨꯀꯤ ꯃꯤꯂꯤꯇꯦꯟꯠꯁꯤꯡꯅ ꯌꯨꯝꯂꯛꯇ ꯅꯣꯡꯃꯩ ꯀꯥꯞꯁꯤꯜꯂꯛꯇꯨꯅ ꯂꯥꯟ ꯂꯣꯏꯗ꯭ꯔꯤ ꯍꯥꯏꯕ ꯃꯤꯌꯥꯝꯗ ꯅꯤꯡꯁꯤꯡꯂꯛꯈ꯭ꯔꯦ꯫ ꯄꯥꯎ ꯑꯁꯤꯅ ꯍꯥꯏ, ꯊꯧꯗꯣꯛ ꯑꯁꯤ ꯉꯁꯤ ꯑꯌꯨꯛ ꯄꯨꯡ 4 ꯔꯣꯝ ꯇꯥꯔꯛꯄꯗ ꯊꯝꯅꯥꯄꯣꯛꯄꯤ ꯑꯌꯨꯛ ꯆꯤꯡ ꯍꯥꯏꯔꯒ ꯈꯪꯅꯕ, ꯍꯧꯖꯤꯛꯅ ꯀꯨꯀꯤ ꯃꯤꯂꯤꯇꯦꯟꯠꯁꯤꯡꯅ ꯂꯧꯁꯤꯟꯗꯨꯅ ꯂꯩꯈ꯭ꯔꯕ ꯃꯐꯝ ꯑꯁꯤꯗꯒꯤ ꯊꯝꯅꯥꯄꯣꯛꯄꯤꯒꯤ ꯌꯨꯝꯂꯛꯇ ꯅꯣꯡꯃꯩ ꯔꯥꯎꯟ ꯈꯔ ꯀꯥꯞꯁꯤꯜꯂꯛꯈꯤꯕꯅꯤ ꯍꯥꯏꯔꯤ꯫ ꯅꯣꯡꯃꯩ ꯀꯥꯞꯁꯤꯜꯂꯛꯄ ꯑꯗꯨꯗ ꯈꯨꯜ ꯑꯁꯤꯒꯤ ꯉꯥꯉꯣꯝ ꯇꯝꯄꯥꯛ, ꯆꯍꯤ 72, ꯃꯄꯨꯔꯣꯏꯕ ꯉꯥꯉꯣꯝ ꯔꯥꯁꯤꯒꯤ ꯌꯨꯝꯗ ꯅꯣꯡꯃꯩ ꯃꯔꯨ ꯑꯅꯤ ꯄꯥꯟꯈꯤ꯫ ꯅꯣꯡꯃꯩ ꯃꯔꯨ ꯑꯃꯗꯤ ꯌꯨꯝ ꯑꯗꯨ ꯐꯥꯎꯖꯤꯜꯂꯛꯂꯒ ꯌꯨꯝ ꯑꯗꯨꯒꯤ ꯐꯃꯨꯡꯗ ꯐꯥꯎꯗꯨꯅ ꯆꯠꯈꯤ ꯍꯥꯏꯔꯤ꯫ ꯌꯨꯝ ꯑꯗꯨꯒꯤ ꯑꯍꯜꯗꯤ ꯃꯩꯔꯥ ꯄꯥꯏꯕꯤ ꯑꯣꯏꯅ ꯑꯍꯤꯡ ꯌꯥꯔꯦꯛꯄ ꯊꯣꯛꯈꯤꯕꯅ ꯑꯁꯣꯛ ꯑꯄꯟꯗꯤ ꯌꯥꯎꯍꯧꯗ꯭ꯔꯦ꯫ ꯊꯧꯗꯣꯛ ꯑꯁꯤꯒ ꯃꯔꯤ ꯂꯩꯅꯅ ꯈꯨꯜ ꯑꯁꯤꯗꯒꯤ ꯂꯥꯏꯔꯦꯟꯂꯥꯛꯄꯝ ꯄ꯭ꯔꯃꯣ ꯀꯧꯕꯤ ꯃꯤꯑꯣꯏ ꯑꯃꯅ ꯐꯣꯡꯗꯣꯔꯛꯄꯗ, ꯈꯨꯜ ꯑꯁꯤꯗ ꯍꯧꯈꯤꯕ ꯅꯨꯃꯤꯠ ꯈꯔꯅꯤ ꯑꯁꯤꯗ ꯀꯨꯀꯤ ꯃꯤꯂꯤꯇꯦꯟꯠꯁꯤꯡꯅ ꯅꯣꯡꯃꯩ ꯀꯥꯞꯁꯤꯜꯂꯛꯄ ꯑꯁꯤ ꯉꯁꯤꯒꯤ ꯑꯁꯤꯒ ꯊꯥꯔꯒ ꯃꯉꯥꯔꯛ ꯁꯨꯔꯦ ꯍꯥꯏꯔꯤ꯫ ꯌꯨꯝꯗ ꯑꯍꯤꯡ ꯇꯨꯝꯕ ꯐꯪꯗꯅ ꯑꯍꯤꯡ ꯌꯥꯔꯦꯛꯂꯤꯕ ꯑꯁꯤ ꯆꯍꯤ 2 ꯐꯥꯔꯛꯀꯗꯧꯔꯦ꯫ ꯈꯨꯜ ꯑꯁꯤꯒꯤ ꯃꯤꯌꯥꯝ ꯈꯝ ꯊꯦꯡꯅ ꯑꯋꯥꯕ ꯃꯥꯌꯣꯛꯅꯔꯦ꯫ ꯂꯧ ꯂꯣꯛꯄꯒꯤ ꯃꯇꯝ ꯑꯣꯏꯔꯛꯄꯅ ꯀꯔꯤ ꯊꯣꯛꯀꯗꯒꯦ ꯈꯟꯕꯗ ꯑꯋꯥꯕ ꯑꯣꯏꯔꯦ꯫ ꯂꯧꯕꯨꯛꯇ ꯊꯕꯛ ꯁꯨꯕꯁꯨ ꯑꯌꯨꯛꯀꯤ ꯄꯨꯡ 10ꯗꯒꯤ 3 ꯐꯥꯎꯕꯒꯤ ꯃꯅꯨꯡꯗ ꯊꯕꯛ ꯁꯨꯕꯤꯌꯨ ꯍꯥꯏꯔꯛꯄ ꯑꯁꯤꯅ ꯃꯤꯌꯥꯝꯗ ꯍꯦꯟꯅ ꯈꯨꯗꯣꯡꯆꯥꯗꯕ ꯃꯥꯌꯣꯛꯅꯍꯜꯂꯦ꯫ ꯑꯍꯤꯡ ꯇꯨꯝꯗꯕ ꯃꯈꯩ ꯃꯩꯔꯥ ꯄꯥꯏꯕꯤ ꯊꯣꯛꯂꯨꯔꯒ ꯅꯨꯡꯁꯥ ꯁꯥꯒꯠꯂꯛꯄ ꯃꯇꯝꯗ ꯂꯧꯕꯨꯛꯇ ꯊꯕꯛ ꯁꯨ ꯍꯥꯏꯔꯤꯕ ꯑꯁꯤ ꯆꯨꯝꯂꯤꯕ꯭ꯔꯥ? ꯀꯨꯀꯤ ꯃꯤꯂꯤꯇꯦꯟꯠꯁꯤꯡ ꯇꯛꯊꯣꯛꯀꯅꯤ ꯑꯃꯗꯤ ꯁꯦꯀ꯭ꯌꯨꯔꯤꯇꯤ ꯐꯣꯔꯁ ꯊꯝꯒꯅꯤ ꯍꯥꯏꯔꯤꯕ ꯑꯁꯤ ꯈꯨꯟꯖꯥꯁꯤꯡ ꯑꯁꯤ ꯁꯤꯔꯕ ꯀꯥꯟꯗ ꯑꯣꯏꯒꯗꯧꯔꯤꯕ꯭ꯔꯥ ꯍꯥꯏꯅ ꯍꯪꯂꯗꯨꯅ ꯃꯤꯌꯥꯝ ꯈꯝ ꯊꯦꯡꯅ ꯋꯥꯔꯦ꯫ ꯀꯨꯀꯤ ꯃꯤꯂꯤꯇꯦꯟꯠꯁꯤꯡꯅ ꯅꯣꯡꯃꯩ ꯀꯥꯞꯁꯤꯜꯂꯛꯄꯗ ꯂꯩꯉꯥꯛꯀꯤ ꯃꯥꯏꯀꯩꯗꯒꯤ ꯀꯔꯤꯃꯠꯇ ꯍꯥꯏꯗꯅ ꯂꯩꯔꯤꯕ ꯑꯁꯤ ꯀꯔꯤꯒꯤꯅꯣ ꯍꯥꯏꯅꯁꯨ ꯄꯦꯟꯗꯕ ꯋꯥꯐꯝ ꯀꯌꯥ ꯊꯝꯂꯛꯂꯤ꯫ ꯉꯔꯥꯡ ꯃꯥꯅ ꯍꯟꯗꯛꯀꯤ ꯊꯥꯁꯤꯗ ꯀꯥꯞꯄꯤꯕ ꯅꯣꯡꯃꯩꯁꯦ ꯃꯣꯏꯅ ꯉꯔꯥꯡꯒ ꯅꯍꯥꯟꯒ ꯃꯉꯥꯔꯛ ꯁꯨꯔꯦ, ꯃꯃꯥꯡꯂꯣꯝꯗꯒꯤ ꯅꯠꯇ꯭ꯔꯒ ꯃꯅꯤꯡꯂꯣꯝꯗꯒꯤ꯫ ꯑꯗꯣ ꯀꯔꯤꯒꯨꯝꯕꯗ ꯑꯩꯈꯣꯏꯅ ꯃꯁꯤꯗ ꯑꯩꯈꯣꯏꯅ ꯉꯁꯤꯐꯥꯎꯗ ꯂꯩꯔꯛꯏꯕꯁꯦ ꯆꯍꯤ 2 ꯐꯥꯔꯛꯀꯗꯧꯔꯕꯁꯦ, ꯏꯁꯨ ꯃꯆꯥꯗꯣ ꯄꯨꯔꯦ ꯍꯥꯏꯔꯒ ꯏꯆꯥꯒꯤꯗ ꯀꯌꯥ ꯑꯃ ꯑꯩꯈꯣꯏ ꯆꯦꯜꯂꯨꯏ꯫ ꯆꯦꯜꯂꯨꯕꯁꯦ ꯃꯤꯒꯤ ꯃꯌꯨꯝꯗ ꯁꯨꯝ ꯂꯩꯕ ꯌꯥꯗꯕꯅ ꯑꯩꯈꯣꯏ ꯍꯟꯖꯜꯂꯛꯑꯦ ꯍꯥꯏꯔꯒ ꯁꯤꯗ ꯃꯩꯔꯥ ꯄꯥꯏꯕꯤꯗ ꯊꯣꯛꯏꯕꯁꯦ ꯑꯩꯈꯣꯏꯅ ꯇꯨꯝꯗ꯭ꯔꯤꯁꯦ ꯆꯍꯤ 2ꯃꯨꯛ ꯐꯥꯖꯤꯜꯂꯛꯀꯗꯧꯔꯕꯅꯤ ꯏꯁꯨꯗꯣ ꯄꯨꯔꯒ꯫ ꯃꯁꯤꯗ ꯃꯅꯤꯡꯗ ꯂꯩꯔꯤꯕ ꯑꯩꯈꯣꯏꯒꯤꯁꯤꯗ ꯂꯩꯔꯤꯕ ꯁ꯭ꯇꯦꯠ ꯐꯣꯔꯁꯅꯁꯨ ꯃꯌꯥꯝꯁꯤꯅꯁꯨ ꯂꯣꯏꯅ ꯎꯕꯤ꯫ ꯑꯩꯈꯣꯏ ꯃꯅꯤꯡꯁꯤꯗ ꯂꯩꯕꯁꯦ ꯀꯦꯝ ꯁꯥꯗꯅ ꯃꯅꯤꯡ ꯆꯤꯡꯗ ꯂꯩꯔꯤꯁꯦ꯫ ꯑꯗꯨꯕꯨ ꯉꯔꯥꯡ ꯉꯔꯥꯡꯃꯛ ꯃꯁꯤꯗ ꯀꯥꯞꯁꯤꯜꯂꯛꯏꯕ ꯅꯣꯡꯃꯩꯁꯦ ꯁꯤ ꯑꯩꯈꯣꯏ ꯏꯗꯣꯝꯆꯥ ꯍꯣꯏꯒꯤꯁꯤꯗꯅꯤ꯫ ꯏꯗꯣꯝꯆꯥ ꯍꯣꯏꯒꯤꯁꯦ ꯀꯃꯥꯏꯅ ꯇꯧꯒꯦ? ꯑꯁꯤꯗ ꯑꯩꯈꯣꯏꯅ ꯇꯨꯝꯃꯝꯕ ꯇꯥꯔꯒꯗꯤ ꯐꯃꯨꯡꯗ ꯇꯥꯔꯤꯕ ꯅꯣꯡꯃꯩ ꯃꯔꯨꯁꯦ ꯑꯩꯈꯣꯏ ꯇꯨꯝꯃꯝꯕ ꯇꯥꯔꯒꯗꯤ ꯏꯁꯥꯗ ꯄꯥꯜꯂꯣꯏꯗ꯭ꯔꯥ? ꯑꯩꯈꯣꯏ ꯃꯩꯔꯥ ꯄꯥꯏꯕꯤ ꯊꯣꯛꯄꯒꯤ ꯄꯥꯜꯍꯧꯗꯕꯅꯤ꯫ ꯑꯁꯤꯕꯨ ꯑꯩꯈꯣꯏꯒꯤ ꯃꯣꯏꯅ ꯍꯦꯛ ꯍꯥꯏꯔꯨꯔꯒꯅ ꯂꯝꯑꯣꯛ ꯀꯥꯞꯄꯅꯤ ꯍꯥꯏ꯫ ꯑꯩꯈꯣꯏꯒꯤ ꯐꯃꯨꯡꯁꯤꯕꯨ ꯂꯝꯑꯣꯛ ꯂꯩꯐꯝꯂꯥ ꯍꯥꯏꯕ ꯑꯩꯈꯣꯏꯅ ꯍꯥꯏꯖꯅꯤꯡꯉꯤꯁꯦ꯫ ꯑꯗꯣ ꯑꯩꯈꯣꯏ ꯑꯗꯨꯛꯀꯤ ꯃꯇꯤꯛ ꯋꯥꯔꯦ꯫ ꯍꯧꯖꯤꯛ ꯂꯧꯁꯤꯡ ꯀꯨꯝꯕ ꯃꯇꯝꯁꯨ ꯄꯨꯂꯤꯁꯅ ꯍꯥꯏ, ꯁꯤꯐꯥꯏꯅ ꯍꯥꯏ, ꯄꯨꯡ 10ꯗꯒꯤ ꯍꯦꯟꯅ ꯀꯨꯝꯕꯤꯒꯅꯨ, ꯄꯨꯡ 10ꯒꯤ ꯃꯇꯨꯡꯗ ꯀꯨꯝꯃꯨ ꯍꯥꯏ꯫ ꯃꯣꯏꯅ ꯄꯨꯡ 10ꯗꯒꯤ ꯀꯨꯝꯃꯨ ꯍꯥꯏꯔꯤꯁꯤꯕꯨ ꯑꯩꯈꯣꯏꯗꯤ ꯂꯩꯇ ꯂꯥꯏꯔꯕ ꯆꯍꯤ ꯆꯥꯗꯕ ꯌꯥꯗꯕ ꯍꯥꯀꯨꯝꯁꯨ ꯂꯧ ꯎꯗꯕꯒꯤ ꯑꯗꯨꯛꯀꯤ ꯃꯇꯤꯛ ꯋꯥꯔꯦ꯫ ꯀꯨꯝꯁꯤ ꯈꯇꯪ ꯌꯨꯝꯌꯥꯟ ꯅꯛꯄꯗ ꯎꯕ ꯂꯧꯁꯦ ꯄꯨꯡꯁꯤꯡ ꯊꯥꯖꯟꯕꯤꯔꯦ꯫ ꯆꯥꯗꯕ ꯌꯥꯗꯕꯅꯤꯅ ꯆꯠꯂꯤ ꯑꯩꯈꯣꯏꯅ꯫ ꯁꯨꯔꯤ, ꯅꯣꯝꯃꯤ꯫ ꯑꯗꯨꯗ ꯃꯣꯏꯅ ꯍꯥꯏ ꯄꯨꯡ 10ꯗꯒꯤ ꯀꯥꯕꯅ ꯄꯨꯡ 6꯫ ꯑꯗꯣ ꯑꯩꯈꯣꯏ ꯀꯔꯝꯕ ꯃꯇꯝꯗꯅꯣꯕ ꯑꯩꯈꯣꯏꯅ? ꯄꯨꯡ 3ꯗ ꯀꯥꯎ ꯍꯥꯏ ꯃꯣꯏꯅ꯫ ꯑꯗꯒꯤ ꯆꯠꯄꯅ ꯄꯨꯡ 10ꯗꯒꯤ ꯆꯠꯂꯨ ꯍꯥꯏ꯫ ꯀꯔꯝꯕ ꯃꯇꯝꯗꯅꯣꯕ ꯑꯩꯈꯣꯏꯅ ꯊꯕꯛ ꯁꯨꯗꯣꯔꯤꯁꯦ? ꯅꯨꯡꯗꯥꯡ ꯐꯪꯉꯤ, ꯇꯨꯝꯗ꯭ꯔꯦ꯫ ꯅꯨꯡꯁꯥ ꯍꯥꯏꯒꯠꯂꯛꯀꯥꯟꯗꯨꯗ ꯇꯨꯝꯗꯗꯅ, ꯅꯨꯡꯗꯥꯡ ꯇꯨꯝꯗꯗꯅ ꯂꯩꯗꯨꯗ ꯅꯨꯡꯁꯥ ꯀꯥꯟꯗ ꯂꯧ ꯀꯨꯝꯃꯨ ꯍꯥꯏꯔꯗꯤ ꯁꯤꯕ꯭ꯔꯕ ꯑꯩꯈꯣꯏꯅ ꯉꯥꯏꯔꯤꯁꯤꯕꯨ? ꯃꯣꯏꯅ ꯈꯜꯂꯤꯁꯦ ꯑꯩꯈꯣꯏ ꯑꯗꯨꯃꯥꯏꯅ ꯆꯔꯥꯡ ꯆꯧꯏꯅꯔ ꯇꯧꯔꯒ ꯑꯩꯈꯣꯏ ꯁꯤꯕ ꯉꯥꯏꯔꯤꯔꯕ? ꯁꯤꯕ ꯉꯥꯏꯔꯀꯥꯟꯗꯔꯕ ꯑꯩꯈꯣꯏꯒꯤ ꯑꯁꯤꯗꯒꯤ ꯀꯨꯀꯤ ꯏꯟꯊꯣꯛꯄꯤꯗꯣꯔꯤꯁꯦ? ꯑꯩꯈꯣꯏ ꯉꯥꯡꯕꯁꯨ ꯍꯩꯇꯦ꯫ ꯑꯗꯨꯛꯀꯤ ꯃꯇꯤꯛ ꯋꯥꯔꯦ ꯑꯩꯈꯣꯏ꯫ ꯋꯥꯃꯟꯗꯅꯅꯦ ꯑꯩꯈꯣꯏ ꯆꯤꯝꯕꯥꯟꯁꯤꯗꯒꯤ ꯀꯩ ꯀꯩꯅꯣ ꯊꯣꯛꯂꯛꯑꯦ ꯍꯥꯏꯕ꯫ ꯑꯩꯈꯣꯏ ꯑꯋꯥꯕꯁꯤꯅꯤ ꯑꯩꯈꯣꯏꯅ ꯉꯥꯡꯉꯤꯕꯁꯦ꯫ ꯅꯣꯡꯃꯇ ꯑꯩꯈꯣꯏ ꯋꯥ ꯉꯥꯡꯕꯁꯨ ꯍꯩꯇꯦ꯫ ꯑꯩꯈꯣꯏꯒꯤ ꯆꯦꯟꯐꯝ ꯊꯣꯛꯄ, ꯃꯗꯒꯤ ꯃꯩꯔꯥ ꯄꯥꯏꯕꯤ ꯊꯣꯛꯄ, ꯑꯩꯈꯣꯏꯒꯤ ꯁꯨꯐꯝ ꯅꯣꯝꯐꯝ ꯑꯁꯤꯗ ꯑꯁꯨꯛ ꯋꯥꯅ ꯂꯩꯔꯕꯁꯤꯗ ꯍꯧꯖꯤꯛ ꯁꯨꯝ ꯇꯧꯔꯛꯄꯁꯦ ꯑꯩꯈꯣꯏꯒꯤ ꯊꯃꯣꯏꯁꯦ ꯑꯩꯈꯣꯏ ꯄꯨꯕ ꯌꯥꯗ꯭ꯔꯦꯕ꯫ ꯋꯥꯕ ꯍꯧꯅꯈꯩ ꯋꯥꯔꯦ꯫ ꯑꯩꯈꯣꯏꯁꯦ ꯉꯥꯏꯇꯅ ꯁꯨꯃꯥꯏꯅ ꯁꯨꯝ ꯀꯥꯞꯄꯛꯄꯁꯤꯗ ꯑꯩꯈꯣꯏꯁꯦ ꯋꯥꯔꯦ, ꯂꯩꯐꯝ ꯆꯥꯐꯝ ꯈꯪꯗ꯭ꯔꯦ꯫ ꯅꯍꯥꯟ ꯑꯃꯨꯛꯅ ꯑꯁꯣꯝꯂꯣꯝꯗ ꯑꯃꯨꯛ ꯉꯥꯏꯇꯅ ꯀꯥꯞꯄꯝꯃꯦ, ꯑꯅꯥꯇꯨꯝ ꯆꯤꯡꯂꯣꯝꯗ꯫ ꯍꯧꯖꯤꯛꯅ ꯑꯁꯣꯝꯒꯤ ꯇꯣꯛꯈ꯭ꯔꯒ ꯁꯤꯒꯤ ꯃꯅꯤꯡ ꯆꯤꯡꯁꯤꯗ ꯑꯃꯨꯛ ꯀꯥꯞꯄꯛꯑꯦ꯫ ꯁꯨꯝ ꯅꯣꯡꯉꯥꯜꯂꯝꯗꯥꯏ ꯈꯨꯗꯤꯡꯒꯤ ꯀꯥꯞꯄꯦ꯫ ꯍꯧꯖꯤꯛ ꯅꯨꯃꯤꯠ ꯍꯨꯝꯅꯤ ꯃꯔꯤꯅꯤ ꯁꯨꯖꯜꯂꯛꯑꯦ꯫ ꯑꯗꯣ ꯑꯩꯈꯣꯏꯁꯦ ꯂꯩꯐꯝ ꯆꯥꯐꯝ ꯈꯪꯗꯦ, ꯋꯥꯕ ꯍꯥꯏꯗꯨꯕꯨ ꯁꯤꯕꯨ ꯍꯦꯟꯅ ꯋꯥꯅꯤꯡꯉꯥꯏ ꯂꯩꯇ꯭ꯔꯦ ꯍꯥꯏꯕ ꯑꯩꯈꯣꯏꯁꯦ꯫ ꯑꯗ ꯃꯤꯠꯇꯒꯤ ꯄꯤꯁꯦ ꯖꯣꯔꯣ ꯖꯣꯔꯣ ꯇꯥꯔꯒ ꯁꯨꯃꯥꯏꯅ ꯁꯨꯝ ꯈꯥꯡꯗꯅ ꯑꯗꯨꯝ ꯂꯩꯔꯦ ꯍꯥꯏꯕ ꯑꯩꯈꯣꯏꯁꯦ꯫ ꯍꯧꯖꯤꯛ ꯍꯧꯖꯤꯛ ꯇꯥꯜꯂꯒ ꯏꯆꯥꯅ ꯁꯨꯔꯒ ꯆꯥꯔꯒ ꯂꯩꯕ ꯑꯩꯈꯣꯏꯁꯤꯁꯨ ꯃꯣꯏꯁꯨ ꯁꯨꯐꯝ ꯈꯪꯗ꯭ꯔꯦ, ꯑꯗꯩ ꯅꯣꯝꯐꯝꯁꯨ ꯈꯪꯗ꯭ꯔꯦ꯫ ꯀꯔꯤꯅꯣꯕ ꯑꯩꯈꯣꯏꯅ ꯁꯤꯗ ꯍꯤꯡꯗꯣꯔꯤꯁꯦ? ꯑꯩꯈꯣꯏꯁꯦ ꯋꯥꯔꯦ ꯍꯥꯏꯕꯅꯤꯗ꯫ ꯂꯧ ꯀꯨꯝꯃꯦ ꯍꯧꯖꯤꯛꯇꯤ, ꯅꯍꯥꯟꯈꯩ ꯄꯨꯡ 5, 6ꯇ ꯀꯥꯔꯝꯕꯗꯨꯅ ꯍꯧꯖꯤꯛꯇꯤ ꯄꯨꯡ 3ꯗ ꯀꯥꯔꯦ꯫ ꯑꯩꯈꯣꯏꯁꯨ ꯌꯥꯝ ꯋꯥꯔꯦ ꯍꯥꯏꯕ꯫ ꯑꯗꯒꯤ ꯀꯨꯝꯕꯁꯨ ꯉꯟꯅ ꯀꯨꯝꯕ ꯌꯥꯗ꯭ꯔꯦ꯫ ꯅꯍꯥꯟꯋꯥꯏꯗꯤ ꯑꯌꯨꯛ ꯉꯟꯇꯥ ꯃꯝꯃꯤꯉꯩ ꯆꯠꯈ꯭ꯔꯒ ꯌꯥꯝ ꯌꯥꯝ ꯈꯥꯎꯅꯔꯒ ꯂꯥꯛꯄꯅꯦꯕ꯫ ꯍꯧꯖꯤꯛꯇꯤ ꯅꯣꯡꯃꯒꯤ ꯈꯤꯇꯪ ꯁꯨꯔꯨꯔꯒ ꯂꯣꯏꯔꯦ꯫ ꯄꯨꯡꯖꯤꯡ ꯂꯩꯔꯛꯑꯦꯕ ꯍꯧꯖꯤꯛꯇꯤ ꯂꯧ ꯀꯨꯝꯕꯁꯦ꯫ ꯉꯟꯅ ꯆꯠꯄꯁꯨ ꯌꯥꯗ꯭ꯔꯦ, ꯊꯦꯡꯅꯁꯨ ꯀꯥꯕ ꯌꯥꯗ꯭ꯔꯦ꯫ ꯄꯨꯡ 3ꯗꯒꯤ ꯍꯦꯟꯕ ꯌꯥꯗ꯭ꯔꯦ ꯍꯧꯖꯤꯛ ꯂꯧ ꯀꯥꯕꯗ꯫ ꯀꯔꯤꯅꯣꯕ ꯁꯤꯗ ꯑꯩꯈꯣꯏꯅ ꯍꯤꯡꯗꯣꯔꯤꯕ ꯃꯐꯝꯁꯤꯗ? ꯋꯥꯔꯦ ꯍꯥꯏꯕꯁꯤꯕꯨ ꯍꯦꯟꯅ ꯋꯥꯅꯤꯡꯉꯥꯏ ꯂꯩꯇ꯭ꯔꯦ꯫ ꯈꯪꯗꯦ ꯑꯩꯈꯣꯏ꯫